मणिपुरी वारी परिंगदा सक्नाइरबा अईबा सगोलसेम इंद्र कुमार की थौना फबक खंबतोन ताबिरसी। करीनो अइना तौरिबसिबो मंगला ताइबंगला सुरुंग असिगी मपानदा थोकपा ngamgani हाइबसि अई थाजद्रे अदुदि सुरुंग असिगी मनुंगदा अई कयाम कुइना हिंगनी अईबु सुरुंग सिदा लैबा नुमित कयानी सुरबजाना नुमित मसक उबा फंगदबा अमंब सुरुंग मनुंग असिदा अईदी करीमता खंगबा ngamdre तौरिबा पुनमक असे मंग ओइरमदुना पिकअप थोरक्लबदी नुंगाइख्रनिदको असुम खन्ना खन्ना महाक तुमथक्रे खंबतोन तसेंगनमक कुइना तुमलुरे महाक हौगलकपदा मसादो इतेक तेखले असुमना खंबतोन पुखरी अदुगी nga चादुना अमदी इसिंग थक्तुना मतम कया लेलक्ले कोना थंगददी महाक nga अहिंगबा चाबदु यामना हैनरक्ले महाक का अनि अदुदगी हेना चथोक चसिन तौगदबा कीरे मरमदी सुरुंगी कादु मफांग बना चटपु चटख्रबदी हानगी मफमदा अमुक हलक्पा ngamde थकना चानबा लैबा मफम मदुदगी महाक चटख्रबदी चाना थकनबा फंगददुना सीगद्रा खनबदगी महाक मतम कुइना चथोक्त्रे अदुबु कादुगी मनुंगदा अदुमक लैबा तारबदी महाक सुरुंगदगी मपाल थोकपा ngamdana अदुम लैबा तारे खनबदगी सुरुंगी मपान थीबा ओइना कादुदगी थोरक्ले मखुत्ता मनी अदुदी थाबा लैते अदुना चटलिबा मखै पुंगान ngaले महाक असुम चले सुम चटपना लंबी यानी फंगलमे खंबतोन ओइरोमदा चले मबुकनिंगदा खले अइना थोकलिबसी ओइदने मथंगदा अमुक येटलोमदा थे असुमना खंबतोन महाकना चटलिबा लंबीदु चिनफा पुनबा मुन्ना येंगी करिगुम्बदा खंगननबा हाइदुना नुंग मचा अमना लई चिंगलमे असुमना चटपना मागी ममांगदा लापतकना इरंग लंगबा मपई उई महाकना चंगसिनदुना येंगबदा पिकतक तौबा मनी मुक्ता कयाना नुंग पैबगुम पैदुना करिगुम्बदा चाइना तादुना लई खंबतोन सुम चटपदा मनी मुक्ता मथक अदुदा ग्याव नेतुना चले नागियतसु मनी मुक्तागी मपईना पुमलंग लंगना लैरी खंबतोन असुम चटपदा मखोंग अदु मनी मुक्ता मरक्ता खुजेंग यौबा फावबा पुथै चटलिबा मखै लोइबा नाइदे मनी ngakta महाक असुम चले सुम चले मनी मुक्ता सिंग अदुना थवान मिचाक कुमना तगुप तरेंग nganbadu yengbada nungaiduna महाकना मखुत्ता पाइरिबा अचौबा मनी अदु फिरैदा चेतना यपसेले अचौबा मनी अदुगी मंगालदु उद्रबा मतमददी मनी मुक्ता सिंग अदु हानदगी हेना nganthorapagum tawi महाकना सुम चटलिबा मखै मनी मुक्ता सिंग अदु कुफेट तौदुना येंगबदा खंबतोन अवाबा पुंबा कावी महाक लेप्तना असुम सुरुंग अदुगी परिंगदा चंगसिनबदा मनी मुक्ता सिंग अदु खरा लन्ना तारंबदगी कोना थंगददी पुंखम खमख्रे मनी मुक्ता अमत्तसु उद्रे महाक अमंबा मरक अदुदा चुमना चंगसले अदुबु सुरुंग अदु मखा ताना चंगफम लैत्रे लंबी खमख्रे खंबतोन फिरैदगी मनी अचौबदु पुथोक्तुना येंगबदा चटफम लंबी अमत्तसु लैत्रे महाकना खले मफम अदु सुरुंगी ख्वाइदगी मनुंग थंगबा अरोइबा सरुकने महाक सुरुंग अदुगी अकोइबदा थक्का असुम येंगे खंगौदना फगलांगा मथक्का लोनबा अदुवाई अदुदा
ꯃꯉꯥꯜ ꯑꯃ ꯎꯔꯦ꯫ ꯈꯝꯕꯇꯣꯟ ꯃꯨꯟꯅ ꯌꯦꯡꯕꯗ ꯃꯗꯨ ꯁꯨꯔꯨꯡꯒꯤ ꯑꯍꯣꯕ ꯃꯄꯥꯜꯗꯒꯤ ꯆꯪꯂꯛꯄ ꯃꯉꯥꯜꯅꯤ ꯍꯥꯏꯅ ꯈꯜꯂꯦ꯫ ꯃꯐꯝ ꯑꯗꯨꯗꯒꯤ ꯊꯣꯏꯅ ꯂꯥꯞꯇ꯭ꯔꯦ ꯈꯜꯂꯨꯕꯗ ꯈꯝꯕꯇꯣꯟ ꯃꯊ꯭ꯋꯥꯏ ꯅꯨꯡꯉꯥꯏꯕ ꯄꯣꯛꯏ꯫ ꯑꯅꯧꯕ ꯑꯁꯥ ꯑꯃ ꯂꯥꯛꯄꯒꯨꯝ ꯇꯧꯏ꯫ ꯃꯈꯨꯠꯇ ꯄꯥꯏꯔꯤꯕ ꯃꯅꯤ ꯑꯗꯨꯒꯤ ꯃꯉꯥꯜꯗꯨ ꯂꯥꯛꯍꯠꯇꯨꯅ ꯁꯨꯔꯨꯡꯒꯤ ꯑꯍꯣꯕ ꯁꯔꯨꯛꯇꯨꯅ ꯉꯥꯜꯂꯤ꯫ ꯈꯝꯕꯇꯣꯟ ꯃꯈꯨꯠꯇ ꯄꯥꯏꯔꯤꯕ ꯃꯅꯤ ꯑꯗꯨ ꯐꯤꯔꯩꯗ ꯌꯦꯞꯁꯤꯟꯗꯨꯅ ꯃꯉꯥꯜ ꯂꯥꯛꯍꯟꯗꯅꯕ ꯍꯣꯠꯅꯩ꯫ ꯃꯅꯤꯗꯨꯒꯤ ꯃꯉꯥꯜ ꯐꯪꯗ꯭ꯔꯕꯗ ꯁꯨꯔꯨꯡꯒꯤ ꯑꯍꯣꯕꯗꯨ ꯍꯦꯟꯅ ꯂꯪꯅ ꯎꯔꯦ꯫ ꯃꯗꯨꯗꯒꯤ ꯆꯪꯂꯛꯄ ꯃꯉꯥꯜꯅ ꯃꯐꯝ ꯑꯗꯨ ꯄꯨꯡꯉꯥꯟ ꯉꯥꯜꯂꯦ꯫ ꯈꯝꯕꯇꯣꯟ ꯃꯇꯝ ꯀꯨꯏꯅ ꯁꯨꯔꯨꯡꯗ ꯂꯩꯔꯛꯄꯅ ꯁꯨꯔꯨꯡꯒꯤ ꯃꯄꯥꯜꯗ ꯅꯤꯡꯇꯝꯅ ꯆꯦꯟ ꯆꯣꯡꯗꯨꯅ ꯁꯥꯟꯅꯅꯤꯡꯉꯤ꯫ ꯑꯗꯨꯕꯨ ꯀꯝꯗꯧꯅ ꯊꯣꯛꯀꯅꯤ? ꯁꯨꯔꯨꯡꯒꯤ ꯑꯍꯣꯕꯗꯨꯗꯤ ꯇꯁꯦꯡꯅ ꯎꯔꯦ꯫ ꯑꯗꯨꯕꯨ ꯃꯗꯨꯗ ꯃꯍꯥꯛꯀꯤ ꯃꯄꯥꯝꯕꯣꯝ ꯐꯥꯎꯕ ꯂꯤꯊꯣꯛꯄ ꯋꯥꯅ ꯊꯣꯛꯀꯅꯤ꯫ ꯑꯗꯨꯕꯨ ꯃꯍꯥꯛꯅ ꯂꯩꯔꯤꯕ ꯃꯐꯝ ꯑꯗꯨ ꯃꯄꯥꯜꯒ ꯂꯥꯞꯅꯗ꯭ꯔꯦ, ꯍꯦꯛ ꯊꯪꯅꯔꯦ ꯈꯟꯕꯗ ꯈꯝꯕꯇꯣꯟ ꯁꯨꯔꯨꯡꯗꯒꯤ ꯃꯄꯥꯟ ꯊꯣꯛꯄꯃꯨꯛ ꯅꯨꯡꯉꯥꯏꯕ ꯐꯥꯎꯏ꯫ ꯎꯄꯥꯏ ꯂꯩꯇ꯭ꯔꯕ ꯈꯝꯕꯇꯣꯟ ꯍꯜꯂꯛꯂꯦ꯫ ꯍꯥꯟꯅꯒꯤ ꯍꯤꯡꯆꯥꯕꯒꯤ ꯌꯥꯔꯦꯛꯐꯝ ꯀꯥ ꯑꯗꯨꯗ ꯌꯧꯔꯛꯂꯦ꯫ ꯃꯍꯥꯛ ꯉꯥ ꯈꯔ ꯐꯥꯗꯨꯅ ꯆꯥꯔꯦ꯫ ꯏꯁꯤꯡ ꯈꯔ ꯊꯛꯆꯤꯜꯂꯒ ꯇꯨꯝꯈ꯭ꯔꯦ꯫ ꯍꯦꯛ ꯍꯧꯒꯠꯄꯒ ꯃꯍꯥꯛ ꯑꯍꯣꯕ ꯂꯩꯍꯧꯕ ꯃꯐꯝ ꯑꯗꯨꯗ ꯑꯃꯨꯛ ꯆꯠꯈ꯭ꯔꯦ꯫ ꯌꯦꯡꯕ ꯃꯈꯩ ꯌꯦꯡꯂꯒ ꯒꯇꯤ ꯂꯩꯇ꯭ꯔꯗꯨꯅ ꯍꯥꯟꯅꯒꯤ ꯃꯐꯝꯗ ꯑꯃꯨꯛ ꯍꯜꯂꯛꯏ꯫ ꯈꯝꯕꯇꯣꯟ ꯁꯨꯔꯨꯡꯒꯤ ꯑꯇꯩ ꯃꯐꯝꯗ ꯑꯃꯨꯛ ꯆꯠꯇ꯭ꯔꯦ꯫ ꯆꯠꯀꯦ ꯍꯥꯏꯅꯁꯨ ꯈꯟꯗ꯭ꯔꯦ꯫ ꯀꯔꯤꯒꯨꯝꯕ ꯑꯇꯩ ꯃꯐꯝꯗ ꯆꯠꯈ꯭ꯔꯒ ꯆꯥꯐꯝ ꯊꯛꯐꯝ ꯂꯩꯕ ꯑꯃꯗꯤ ꯃꯄꯥꯜꯒꯤ ꯑꯍꯣꯕ ꯂꯩꯕ ꯃꯐꯝꯗꯨ ꯑꯃꯨꯛ ꯊꯤꯕ ꯈꯪꯂꯣꯏꯗ꯭ꯔꯥ ꯈꯟꯕꯗꯒꯤ ꯃꯍꯥꯛ ꯑꯇꯩ ꯃꯐꯝꯗ ꯄꯪꯆꯠ ꯆꯠꯀꯦ ꯍꯥꯏꯅ ꯈꯟꯗ꯭ꯔꯦ꯫ ꯃꯍꯥꯛꯅ ꯍꯦꯛ ꯆꯠꯂꯤꯕ ꯍꯥꯏꯕꯕꯨ ꯃꯍꯥꯛꯀꯤ ꯇꯨꯝꯐꯝ ꯆꯥꯐꯝ ꯀꯥꯗꯒꯤ ꯃꯄꯥꯟ ꯊꯣꯛꯄ ꯌꯥꯏ ꯍꯥꯏꯅ ꯈꯟꯕ ꯑꯍꯣꯕ ꯂꯩꯕ ꯎꯕ ꯃꯐꯝ ꯑꯗꯨꯇꯅꯤ꯫ ꯃꯐꯝ ꯑꯅꯤꯁꯤꯗꯤ ꯑꯃꯗꯒꯤ ꯑꯃꯗ ꯉꯥꯏꯍꯥꯛ ꯂꯩꯇꯅ ꯇꯣꯏꯅ ꯆꯠꯄꯗꯒꯤ ꯀꯣꯟꯅ ꯊꯪꯗꯗꯤ ꯃꯃꯤꯠ ꯎꯏꯁꯜꯂꯒ ꯆꯠꯄ ꯐꯥꯎꯕ ꯉꯝꯂꯛꯂꯦ꯫ ꯑꯁꯨꯝꯅ ꯈꯝꯕꯇꯣꯟ ꯁꯨꯔꯨꯡꯒꯤ ꯃꯅꯨꯡꯗ ꯃꯄꯥꯟꯒꯤ ꯄ꯭ꯔꯤꯊꯤꯕꯤ ꯃꯁꯛ ꯎꯗꯅ ꯂꯩꯔꯛꯄ ꯑꯁꯤ ꯆꯍꯤ ꯀꯌꯥ ꯃꯄꯨꯡ ꯐꯥꯔꯛꯂꯦ꯫ ꯑꯗꯨꯕꯨ ꯃꯐꯝ ꯑꯗꯨꯗ ꯅꯨꯃꯤꯠ ꯃꯁꯛ ꯎꯗꯕꯅ ꯁꯨꯔꯨꯡꯗ ꯂꯩꯔꯛꯄ ꯑꯁꯤ ꯁꯨꯞꯅꯇꯪꯒꯤ ꯅꯨꯃꯤꯠ 4-5ꯅꯤꯔꯣꯝꯇꯃꯛ ꯉꯥꯏꯔꯝꯈꯤꯒꯅꯤ ꯍꯥꯏꯅ ꯈꯜꯂꯦ꯫ ꯀꯨꯏꯅ ꯁꯨꯝ ꯂꯩꯁꯜꯂꯛꯂꯕꯗꯨꯗ ꯈꯝꯕꯇꯣꯟ ꯍꯩꯅꯔꯛꯂꯦ꯫ ꯊꯣꯏꯅ ꯋꯥꯗ꯭ꯔꯦ꯫ ꯉꯥꯇ ꯆꯥꯔꯒ ꯏꯁꯤꯡꯗ ꯊꯛꯂꯒ ꯃꯕꯨꯛ ꯊꯟꯕ ꯉꯝꯂꯛꯂꯦ꯫ ꯆꯔꯥ ꯈꯨꯗꯤꯡ ꯉꯥ ꯉꯥꯛꯇ ꯆꯥꯕꯗꯒꯤ ꯀꯔꯤꯒꯨꯝꯕꯗ ꯇꯨꯝꯗꯕꯗꯒꯤ ꯃꯕꯨꯛꯀꯤ ꯕꯦꯔꯥ ꯇꯧꯕꯁꯨ ꯌꯥꯎꯏ꯫ ꯑꯗꯨꯕꯨ ꯃꯍꯥꯛ ꯇꯣꯞ ꯇꯨꯅ ꯅꯥꯕꯗꯤ ꯑꯃꯨꯛꯇ ꯇꯧꯗꯦ꯫ ꯅꯣꯡꯃ ꯈꯝꯕꯇꯣꯟ ꯃꯁꯥ ꯈꯔ ꯉꯝꯂꯛꯇꯦ꯫ ꯀꯣꯛꯇ ꯆꯤꯛꯄꯗ ꯃꯕꯨꯛꯅꯤꯡ ꯄꯤꯛꯁꯜꯂꯛꯏ꯫ ꯃꯕꯨꯕꯣꯛ ꯑꯃꯗꯤ ꯃꯃꯥꯟꯅꯕꯁꯤꯡ ꯅꯤꯡꯁꯤꯡꯂꯛꯏ꯫ ꯃꯕꯨꯕꯣꯛꯅ ꯅꯨꯃꯤꯗꯥꯡ ꯈꯨꯗꯤꯡ ꯆꯥꯛ ꯉꯥꯏꯕꯗ ꯋꯥꯔꯤ ꯂꯤꯕꯤꯕ ꯑꯗꯨ ꯅꯤꯡꯁꯤꯡꯉꯛꯏ꯫ ꯆꯥꯎꯕꯍꯜ, ꯇꯣꯌꯥꯏꯃ, ꯑꯉꯧꯇꯣꯟ, ꯄꯤꯁꯛ ꯑꯃꯗꯤ ꯑꯃꯨꯇꯣꯝꯕꯤꯅꯆꯤꯡꯕ ꯃꯃꯥꯟꯅꯕ ꯀꯌꯥꯒ ꯁꯥꯟꯅꯃꯤꯟꯅꯕ, ꯏꯁꯤꯠꯄ, ꯂꯧ ꯀꯨꯃꯤꯟꯅꯕ, ꯀꯥꯃꯤꯟꯅꯕ ꯀꯌꯥ ꯃꯃꯤꯠꯇ ꯃꯊꯪ ꯎꯔꯛꯏ꯫ ꯃꯍꯥꯛꯅ ꯈꯜꯂꯤ, ꯏꯕꯨꯕꯣꯛꯅ ꯍꯥꯏꯕ ꯏꯟꯖꯔꯝꯂꯕꯗꯤ, ꯏꯕꯨꯕꯣꯛꯀꯤ ꯅꯥꯛꯇ ꯁꯨꯝ ꯂꯩꯖꯔꯝꯂꯕꯗꯤ ꯑꯋꯥꯕ ꯀꯌꯥꯁꯤ ꯅꯪꯂꯝꯂꯣꯏꯗꯕꯅꯤꯀꯣ꯫ ꯈꯝꯕꯇꯣꯟ ꯍꯟꯗꯛꯇꯤ ꯅꯥꯕ ꯍꯦꯛ ꯐꯕꯒ ꯁꯨꯔꯨꯡꯗꯒꯤ ꯃꯄꯥꯟ ꯊꯣꯛꯈꯤꯕ ꯉꯝꯅꯕ ꯍꯣꯠꯅꯔꯒꯦ ꯍꯥꯏꯅ ꯆꯞ ꯌꯨꯡꯅ ꯂꯦꯞꯂꯦ꯫ ꯃꯍꯥꯛ ꯐꯅ ꯀꯨꯏꯅ ꯀꯔꯤꯃꯠꯇ ꯆꯥ ꯊꯛꯇꯦ꯫ ꯅꯥꯕꯁꯨ ꯈꯔ ꯐꯔꯛꯂꯦ꯫ ꯃꯥꯒꯤ ꯅꯣꯡꯃꯒꯤ ꯍꯧꯅꯕꯤ ꯉꯥ ꯈꯔ ꯆꯥꯔꯒ ꯏꯁꯤꯡ ꯈꯔ ꯊꯛꯂꯒ ꯁꯨꯔꯨꯡꯒꯤ ꯑꯔꯣꯏꯕ ꯃꯐꯝ ꯑꯗꯨꯗ ꯂꯥꯛꯂꯦ꯫ ꯃꯍꯥꯛꯅ ꯁꯨꯔꯨꯡꯒꯤ ꯐꯛꯂꯥꯡꯗ ꯅꯞꯇꯨꯅ ꯑꯍꯣꯕ ꯃꯐꯝ ꯑꯗꯨ ꯐꯥꯎꯕ ꯀꯥꯔꯦ꯫ ꯑꯗꯨꯕꯨ ꯑꯍꯣꯕꯗꯨꯗ ꯃꯍꯥꯛꯀꯤ ꯃꯈꯨꯠꯇꯃꯛ ꯊꯤꯡꯖꯤꯟꯕ ꯆꯜꯂꯦ꯫ ꯑꯀꯟꯕ ꯆꯤꯡꯒꯤ ꯂꯩꯕꯥꯛ ꯃꯄꯥꯛ ꯅꯨꯡ ꯃꯇꯨꯝ ꯈꯣꯠꯇꯣꯛꯄ ꯂꯥꯛꯅꯩ꯫ ꯃꯁꯥ ꯂꯤꯊꯣꯛꯄ ꯆꯟꯅꯕ ꯃꯈꯨꯜ ꯑꯗꯨ ꯍꯨꯠꯄ ꯂꯥꯛꯅꯩ꯫ ꯃꯇꯝ ꯈꯔ ꯂꯩꯕꯥꯛ ꯍꯣꯠꯂꯕꯗ ꯋꯥꯔꯗꯨꯅ ꯃꯍꯥꯛ ꯍꯜꯂꯛꯂꯦ꯫ ꯈꯔ ꯆꯥꯔ ꯊꯛꯂꯒ ꯇꯨꯝꯈ꯭ꯔꯦ꯫ ꯃꯊꯪ ꯌꯥꯍꯧꯔꯛꯄꯗ ꯃꯈꯨꯠ ꯑꯗꯨ ꯏꯍꯤꯡ ꯅꯥꯍꯤꯡ ꯁꯥꯔꯝꯂꯦ꯫ ꯃꯍꯥꯛ ꯉꯥꯏꯉꯝꯗꯅ ꯃꯈꯨꯠ ꯑꯗꯨ ꯐꯕ ꯉꯥꯏꯗꯨꯅ ꯂꯩꯔꯦ꯫ ꯈꯔ ꯂꯩꯔꯒ ꯃꯈꯨꯠ ꯑꯗꯨ ꯐꯔꯕ ꯃꯇꯝꯗ ꯂꯩꯕꯥꯛꯀꯤ ꯂꯩꯈꯨꯟ ꯍꯨꯠꯄ ꯑꯃꯨꯛ ꯍꯧꯔꯛꯂꯦ꯫
नोंमगी लेप्तना खरा खरा लेबाक होलक्पदा मखुत मसा अदु लोइना हैख्रे अनाब थोइना फाउद्रे असुमना खंबतोन लेखुन हुत्नब होत्नबदा अतोप चही अममुक हौख्रे महाक तसेंगनमक चही अनि सुरुंग मनुंगदा लैरे महाकना हुतलिब लेखुन अदु तंखाई चनसेलक्ले खनबदा महाक नुंगाइबा फाउई अना अयेक याउद्रबदी खुलौ पलौद्रबदी महाक थूना मपान थोकपा ngamlagani haina khalle asumna mahak nongmagi thabak haibabu magi chagadaba khara charaga leba khotpa waraklaba matamda pothaba amadi tumba asini magi thabak asi nongmagi kanselagi matam khara hokre nongma khambaton surungda kanna thabak suraga chak lamna duna halai पुखरी nga phage kumthare adubu awabani nga amattasu thingnadre mahak पुखरी थुंगना चत्तुना हन्ना हन्ना nga thibadasu amatta phangdre amattasu thingnadre isingdagi kakhallaga पुखरी mapanda thawai nungai tana leptuna munna yengduna le adubu nga amattasu isingda chaba ude mahak mon khale surungdagi thokinaba lekhun hutpasu loiba ngamdre ngasi hayeng asida thuna hekta loiba ngamgadabasu leite hojik saningai leitrabadi kamdawne tasengba makti kambatonna ahanba uba matamda pukhri adu ngatana prek prek sorammane adu mahak chahi ani ro masi nga pha duna cha duna leirakpana पुखरी nga sing adu loi khrabani saningai leitre khanglabada khambaton ising mayam mathak challaga thabak suba hokre chanaba leitrabana mahak yamna thuna thokkiba ngamnaba handak mukti mahak hanadagi hena thabak kanna sujale sumna matam kuina pothadana thabak surakpana khambaton ware chara thaktabagi wabane thabakna subagi wabane mahak mamit tandan paire wanthagadawe kambaton पुखरी अमुक हलकले हाना nga leitre khanglabasu thajaraktaduna amuk kumduna nga thiba horakle adubu nga mattasu leiramdre kambaton upai leitraduna isingna mabuk thanna thakchillaga tumkre hogalakpada masadi kharadi tekhatli haibabu aram khorangbadi hen polakle asumna kambaton isingta thaktuna leibana numit kayani ama hokre surungdagi mapan thoknaba pambaisu numit kharanigi manungda leite amaromda chanaba somatta phangdre kamdawna hingani chaningai leitrabada jiva khudingmak afang chaba hona sane nga ta chaduna chahi ani lelakle hojikti nga su amatta leitre kari chaduna hingma tare hingnaba upai amathang asum khanduna leiringaida mahakna ahanba changakpada thengnakiba surungi sekpi achouba sing adu khangning ningsingai mahak phuk hogatuna chatke dawi adu khal karigumba sekpi thiba chatpada surungi lambi da lamangna duna mafam asida amuk halakpa ngamdrabadi kamdauba adubu chadabadi yade chaba phangdrabadi ai surung asirigi mapan thokpa ngambagi asa leite chaba phangdaduna sibasu siba surungda lamaknaduna thokpham khangdaduna sibasu chap mane chaningai kharatabu phanglabadi kuidana nongmadi surungdagi mapan thokkibagi upai leirabane numit kharadangdi hingba ngambre yange asumna khalladuna mahak surunggi atai lambida chattuna sekpi thiba horakle mahak asum chatpada hana thengnakraba lambi sing adu amatta su thengnadre adubu chatpadi lepte sum chale mamai thangda surunggi mathak thangba phaglangda sekpi mayam ama naptuna leiba ure mahak mabuk ningda nungaiba pui
ꯑꯗꯨꯕꯨ ꯁꯦꯛꯄꯤꯁꯤꯡ ꯑꯗꯨ ꯃꯥꯅ ꯑꯁꯨꯝ ꯆꯪꯁꯤꯜꯂꯛꯄ ꯑꯗꯨꯗ ꯂꯣꯏꯅꯃꯛ ꯄꯥꯏꯊꯣꯛꯈ꯭ꯔꯦ꯫ ꯁꯦꯛꯄꯤꯁꯤꯡꯅ ꯈꯥꯛꯅ ꯈꯣꯡꯗꯨꯅ ꯄꯥꯏꯊꯣꯛꯈꯤꯕ ꯃꯥꯏꯀꯩꯗ ꯈꯝꯕꯇꯣꯟ ꯆꯠꯂꯤ꯫ ꯑꯁꯨꯝꯅ ꯆꯠꯂꯝꯕꯗꯒꯤ ꯃꯍꯥꯛ ꯆꯦꯜꯂꯛꯂꯦ꯫ ꯐꯅ ꯁꯥꯡꯅ ꯆꯦꯟꯅ ꯆꯠꯂꯕ ꯐꯥꯎꯕꯗ ꯁꯦꯛꯄꯤꯁꯤꯡ ꯑꯗꯨ ꯑꯃꯠꯇ ꯐꯥꯎꯕ ꯊꯦꯡꯅꯗ꯭ꯔꯦ꯫ ꯑꯁꯨꯝꯅ ꯈꯔ ꯆꯠꯂꯒ ꯁꯨꯔꯨꯡꯒꯤ ꯂꯝꯕꯤ ꯑꯗꯨ ꯐꯪꯂꯝꯃꯤ꯫ ꯃꯍꯥꯛ ꯀꯗꯣꯝꯗ ꯆꯠꯀꯗꯒꯦ ꯈꯪꯗꯦ꯫ ꯅꯤꯡꯖꯤꯡ ꯃꯥꯡꯖꯤꯡꯅꯅ ꯃꯍꯥꯛ ꯑꯣꯏꯔꯣꯝꯗ ꯊꯦꯛꯆꯜꯂꯦ꯫ ꯀꯔꯤꯒꯨꯝꯕ ꯆꯥꯅꯅꯕ ꯁꯦꯛꯄꯤ ꯑꯃꯠꯇ ꯐꯪꯗ꯭ꯔꯕꯗꯤ ꯃꯍꯥꯛ ꯍꯤꯡꯒꯅꯤ ꯍꯥꯏꯕ ꯊꯥꯖꯗ꯭ꯔꯦ꯫ ꯑꯃꯔꯣꯝꯗ ꯍꯥꯟꯅꯒꯤ ꯃꯐꯝ ꯑꯗꯨꯗꯁꯨ ꯍꯟꯕ ꯉꯝꯒꯅꯤ ꯍꯥꯏꯕ ꯃꯍꯥꯛ ꯊꯥꯖꯗ꯭ꯔꯦ꯫ ꯂꯥꯝꯕꯅꯁꯨ ꯆꯔꯤ ꯇꯠꯂꯦ꯫ ꯎꯄꯥꯏꯗꯤ ꯑꯃꯠꯇ ꯂꯩꯇꯦ꯫ ꯀꯝꯗꯧꯅꯤ? ꯈꯝꯕꯇꯣꯟ ꯊꯋꯥꯏ ꯋꯥꯕ ꯍꯧꯔꯛꯂꯦ꯫ ꯑꯁꯨꯝꯅ ꯈꯔ ꯆꯠꯂꯒ ꯁꯦꯛꯄꯤ ꯃꯄꯩ ꯑꯃꯃꯨꯛ ꯊꯦꯡꯅꯔꯦ꯫ ꯁꯦꯛꯄꯤꯁꯤꯡ ꯑꯗꯨ ꯁꯨꯔꯨꯡꯒꯤ ꯃꯊꯛ ꯊꯪꯕ ꯐꯛꯂꯥꯡꯗ ꯅꯞꯇꯨꯅ ꯂꯩꯔꯝꯃꯤ꯫ ꯈꯝꯕꯇꯣꯟ ꯅꯥꯁꯣꯟ ꯄꯤꯛꯅ ꯈꯨꯅꯤꯡ ꯀꯥꯡꯗꯨꯅ ꯆꯪꯁꯤꯜꯂꯤ꯫ ꯑꯗꯨꯕꯨ ꯃꯥꯅ ꯆꯪꯁꯤꯜꯂꯛꯄ ꯑꯗꯨꯗ ꯁꯦꯛꯄꯤꯁꯤꯡ ꯑꯗꯨ ꯈꯣꯡꯗꯨꯅ ꯑꯃꯨꯛ ꯂꯣꯏꯅꯃꯛ ꯄꯥꯏꯊꯣꯛꯈ꯭ꯔꯦ꯫ ꯈꯝꯕꯇꯣꯟ ꯃꯈꯨꯠ ꯃꯁꯥ ꯑꯗꯨ ꯄ꯭ꯔꯣꯛ ꯄ꯭ꯔꯣꯛ ꯊꯦꯛꯇꯨꯅ ꯂꯩꯍꯧꯏ꯫ ꯂꯥꯛꯆꯩꯗ ꯍꯥꯏꯗꯨꯅ ꯊꯋꯥꯏ ꯅꯨꯡꯉꯥꯏꯇꯕ ꯐꯥꯎꯏ꯫ ꯑꯗꯨꯕꯨ ꯀꯨꯏꯅ ꯀꯔꯤꯃꯇ ꯆꯥꯔꯛꯇ꯭ꯔꯕꯅ ꯈꯝꯕꯇꯣꯟ ꯁꯨꯔꯨꯡ ꯑꯗꯨꯒꯤ ꯃꯅꯨꯡꯗ ꯍꯤꯡꯅꯕꯒꯤꯗꯃꯛ ꯆꯥꯕ ꯌꯥꯕ ꯄꯣꯠꯁꯛ ꯍꯥꯏꯕꯕꯨ ꯁꯦꯛꯄꯤ ꯑꯗꯨꯇꯅꯤ꯫ ꯁꯦꯛꯄꯤ ꯑꯃꯠꯇꯕꯨ ꯆꯥꯕ ꯐꯪꯂꯕꯗꯤ ꯃꯗꯨ ꯆꯥꯔꯤꯉꯩꯗ ꯈꯝꯕꯇꯣꯟ ꯃꯄꯥꯟ ꯊꯣꯛꯈꯤꯅꯕꯒꯤꯗꯃꯛ ꯃꯇꯝ ꯈꯔꯗꯤ ꯊꯕꯛ ꯏꯪꯈꯥꯡ ꯁꯨꯕ ꯁꯣꯏꯗꯅ ꯉꯝꯒꯅꯤ ꯈꯜꯂꯤ꯫ ꯑꯗꯨꯅ ꯈꯝꯕꯇꯣꯟ ꯃꯕꯨꯛꯅꯤꯡꯗ ꯅꯤꯡꯍꯟꯅꯕ ꯇꯧꯗꯅ ꯃꯈꯥ ꯇꯥꯅ ꯁꯦꯛꯄꯤ ꯊꯤꯕ ꯆꯪꯂꯛꯂꯦ꯫ ꯃꯍꯥꯛ ꯍꯥꯟꯅꯒꯤ ꯃꯐꯝ ꯑꯗꯨꯗꯒꯤ ꯀꯌꯥꯝ ꯂꯥꯞꯅ ꯂꯥꯛꯂꯕꯒꯦ ꯍꯥꯏꯕ ꯃꯍꯥꯛ ꯊꯣꯏꯅ ꯈꯜꯂꯨꯗꯦ꯫ ꯁꯨꯝ ꯆꯠꯄꯅ ꯂꯝꯕꯤ ꯑꯅꯤ ꯑꯃꯨꯛ ꯐꯪꯂꯝꯂꯦ꯫ ꯍꯟꯗꯛ ꯃꯨꯛꯇꯤ ꯈꯝꯕꯇꯣꯟ ꯌꯦꯠꯂꯣꯝꯗ ꯆꯠꯂꯤ꯫ ꯑꯁꯨꯝ ꯆꯪꯁꯤꯜꯂꯤ꯫ ꯈꯝꯕꯇꯣꯟꯅ ꯁꯨꯔꯨꯡ ꯃꯅꯨꯡꯗ ꯍꯦꯛ ꯆꯪꯈꯤꯕ ꯅꯨꯃꯤꯠ ꯑꯗꯨꯗꯒꯤ ꯁꯨꯔꯨꯡꯒꯤ ꯇꯣꯉꯥꯟ ꯇꯣꯉꯥꯟꯕ ꯃꯐꯝꯁꯤꯡ ꯑꯃꯗꯤ ꯂꯝꯕꯤꯁꯤꯡꯗ ꯐꯅ ꯌꯥꯝꯅ ꯆꯠꯂꯦ꯫ ꯑꯗꯨꯕꯨ ꯂꯝꯕꯤ ꯑꯗꯨ ꯆꯞ ꯃꯥꯟꯅꯩ꯫ ꯈꯦꯟꯅꯕ ꯑꯃꯠꯇ ꯂꯩꯇꯦ꯫ ꯈꯦꯟꯅꯔꯤꯕ ꯍꯥꯏꯕꯕꯨ ꯀꯔꯤꯒꯨꯝꯕ ꯃꯐꯝꯗ ꯃꯅꯤ ꯃꯨꯛꯇꯥ ꯆꯕꯨꯟ ꯂꯩ꯫ ꯀꯔꯤꯒꯨꯝꯕ ꯃꯇꯝꯗ ꯆꯣꯏꯅ ꯊꯋꯥꯟ ꯃꯤꯆꯥꯛꯀꯨꯝ ꯃꯊꯛ ꯑꯃꯁꯨꯡ ꯃꯈꯥꯗ ꯀꯨꯐꯦꯠ ꯀꯥꯐꯦꯠ, ꯑꯗꯨꯒ ꯑꯌꯥꯝꯕ ꯃꯐꯝꯗꯗꯤ ꯀꯔꯤ ꯑꯃꯠꯇ ꯂꯩꯇꯦ꯫ ꯈꯝꯕꯇꯣꯟ ꯍꯥꯟꯅꯒꯤ ꯃꯐꯝꯗ ꯍꯜꯂꯛꯄ ꯉꯝꯕ ꯉꯝꯗꯕꯒꯤ ꯋꯥꯈꯜ ꯈꯟꯈꯤꯗ꯭ꯔꯦ꯫ ꯁꯦꯛꯄꯤ ꯑꯃꯇꯪ ꯐꯥꯕ ꯉꯝꯗ꯭ꯔꯤꯕ ꯃꯈꯩ ꯍꯥꯟꯅꯒꯤ ꯃꯐꯝꯗ ꯑꯃꯨꯛ ꯍꯜꯂꯔꯣꯏ ꯈꯟꯈ꯭ꯔꯦ꯫ ꯍꯟꯗꯛ ꯃꯨꯛꯇꯤ ꯀꯨꯏꯅ ꯁꯥꯡꯅ ꯆꯠꯂꯕ ꯐꯥꯎꯕ ꯁꯦꯛꯄꯤ ꯑꯃꯠꯇ ꯊꯦꯡꯅꯗ꯭ꯔꯦ꯫ ꯃꯍꯥꯛ ꯋꯥꯕꯅ ꯂꯣꯏꯔꯦ꯫ ꯃꯁꯥꯗꯨ ꯍꯨꯃꯥꯡꯅ ꯄꯨꯝꯆꯣꯠ ꯆꯣꯠꯂꯦ꯫ ꯀꯔꯤ ꯑꯃꯠꯇ ꯌꯥꯎꯗ꯭ꯔꯕ ꯃꯕꯨꯛ ꯑꯗꯨ ꯇꯞ ꯅꯞꯁꯤꯟꯈ꯭ꯔꯦ꯫ ꯃꯃꯤꯠ ꯑꯗꯨ ꯇꯟꯗꯟ ꯄꯥꯏꯈ꯭ꯔꯦ꯫ ꯈꯝꯕꯇꯣꯟ ꯃꯀꯣꯛ ꯉꯥꯎꯗꯨꯅ ꯇꯨꯒꯦ ꯇꯧꯏ꯫ ꯂꯩꯃꯥꯏꯗ ꯐꯝꯊꯩ꯫ ꯉꯥꯏꯍꯥꯛ ꯍꯤꯞꯊꯗꯨꯅ ꯄꯣꯊꯥꯏ꯫ ꯃꯍꯥꯛ ꯃꯈꯥ ꯇꯥꯅ ꯁꯦꯛꯄꯤ ꯊꯤꯕ ꯆꯠꯄ ꯉꯝꯒꯅꯤ ꯍꯥꯏꯕ ꯊꯥꯖꯗ꯭ꯔꯦ꯫ ꯉꯥꯏꯍꯥꯛꯇꯪ ꯇꯨꯝꯒꯦ ꯈꯜꯂꯤ꯫ ꯑꯗꯨꯕꯨ ꯇꯨꯝꯕꯁꯨ ꯌꯥꯗꯦ꯫ ꯉꯥꯏꯍꯥꯛ ꯄꯣꯊꯥꯔꯒ ꯃꯍꯥꯛ ꯑꯃꯨꯛ ꯍꯧꯒꯠꯂꯛꯏ꯫ ꯇꯞꯂꯤ ꯆꯠꯄ ꯍꯧꯔꯛꯂꯦ꯫ ꯑꯁꯨꯝꯅ ꯆꯠꯂꯤꯉꯩꯗ ꯑꯔꯥꯞꯄꯗꯒꯤ ꯈꯣꯟꯖꯦꯜ ꯑꯃ ꯇꯥꯔꯛꯏ꯫ ꯈꯝꯕꯇꯣꯟ ꯆꯞ ꯂꯦꯞꯇꯨꯅ ꯇꯥꯏ꯫ ꯁꯣꯏꯗꯅ ꯁꯦꯛꯄꯤ ꯃꯌꯥꯝ ꯂꯥꯡꯕꯒꯤ ꯃꯈꯣꯜꯅꯤ꯫ ꯃꯍꯥꯛ ꯈꯔ ꯊꯨꯔꯞꯅ ꯃꯈꯣꯡ ꯊꯥꯡꯕ ꯍꯧꯏ꯫ ꯈꯔ ꯆꯠꯂꯒ ꯁꯦꯛꯄꯤ ꯃꯌꯥꯝ ꯂꯥꯡꯕꯒꯤ ꯃꯈꯣꯜ ꯑꯗꯨ ꯁꯨꯝ ꯅꯛꯁꯤꯜꯂꯛꯏ꯫ ꯍꯟꯗꯛ ꯃꯨꯛꯇꯤ ꯑꯃ ꯁꯣꯏꯗꯅ ꯐꯥꯗꯕ ꯌꯥꯗꯦ ꯈꯟꯗꯨꯅ ꯃꯍꯥꯛ ꯁꯣꯏꯗꯅꯕ ꯋꯥꯈꯜ ꯈꯟꯕ ꯍꯧꯈ꯭ꯔꯦ꯫ ꯃꯍꯥꯛꯅ ꯏꯜꯂꯤꯕ ꯉꯕꯣꯡ ꯈꯥꯎ ꯑꯗꯨ ꯂꯧꯊꯣꯛꯂꯦ꯫ ꯁꯦꯠꯂꯨꯕ ꯈꯨꯗꯩ ꯑꯗꯨ ꯅꯤꯡꯒ꯭ꯔꯤ ꯇꯥꯈꯠꯂꯦ꯫ ꯃꯈꯨꯠ ꯑꯣꯏꯅ ꯃꯅꯤ ꯄꯥꯏ꯫ ꯌꯦꯠ ꯊꯪꯕ ꯈꯨꯠꯅ ꯉꯕꯣꯡ ꯄꯥꯏ꯫ ꯈꯣꯡꯂꯩ ꯊꯨꯅ ꯅꯥꯁꯣꯟ ꯄꯤꯛꯅ ꯆꯪꯁꯤꯜꯂꯦ꯫ ꯈꯝꯕꯇꯣꯟ ꯂꯣꯟꯅ ꯆꯪꯁꯤꯟꯕꯗ ꯁꯦꯛꯄꯤ ꯃꯌꯥꯝ ꯑꯗꯨ ꯈꯣꯡꯗꯨꯅ ꯄꯥꯏꯊꯣꯛꯈꯤ꯫ ꯑꯃꯈꯛꯇꯪꯗꯤ ꯅꯞꯇꯨꯅ ꯂꯩꯍꯧꯏ꯫ ꯈꯝꯕꯇꯣꯟ ꯊꯨꯅ ꯌꯥꯡꯅ ꯆꯦꯟꯁꯤꯜꯂꯒ ꯆꯣꯡꯈꯠꯇꯨꯅ ꯌꯦꯠ ꯊꯪꯕ ꯈꯨꯠꯅ ꯄꯥꯏꯔꯤꯕ ꯉꯕꯣꯡ ꯑꯗꯨꯅ ꯀꯤꯠ ꯅꯝꯗꯨꯅ ꯁꯦꯛꯄꯤ ꯑꯗꯨ ꯐꯥꯔꯦ꯫ ꯁꯦꯛꯄꯤ ꯑꯗꯨꯅ ꯍꯧꯅ ꯈꯣꯡꯕꯒꯤ ꯃꯈꯣꯜ ꯑꯗꯨ ꯁꯨꯔꯨꯡ ꯑꯗꯨꯒꯤ ꯈꯣꯟꯊꯥꯡ ꯌꯩꯅ ꯇꯥꯔꯤ꯫ ꯁꯨꯔꯨꯡ ꯑꯗꯨ ꯈꯣꯟꯊꯥꯡ ꯌꯩꯅ ꯄꯨꯝꯅꯤꯜ ꯅꯤꯜꯂꯤ꯫
ꯆꯥꯝꯕ ꯀꯣꯛꯅꯕꯒꯤꯗꯃꯛ ꯑꯃꯗꯤ ꯍꯤꯡꯅꯕꯒꯤꯗꯃꯛ ꯈꯝꯕꯇꯣꯟ ꯃꯃꯤꯠ ꯎꯏꯁꯤꯟꯗꯨꯅ ꯆꯥꯕ ꯍꯧꯔꯛꯂꯦ. ꯂꯥꯝꯕꯅꯕꯨ ꯈꯝ ꯊꯦꯡꯂꯕꯗꯤ ꯆꯤꯜꯍꯥꯎ ꯊꯤꯕ ꯂꯩꯇꯦ. ꯁꯦꯛꯄꯤꯇ ꯅꯠꯇꯦ, ꯃꯥꯅ ꯍꯦꯛ ꯊꯦꯡꯅꯕ ꯈꯨꯗꯤꯡꯃꯛ ꯆꯥꯔꯒꯗꯕꯅꯤ. ꯁꯦꯛꯄꯤꯗꯨ ꯆꯥꯎꯃꯟꯕꯅ ꯈꯝꯕꯇꯣꯟ ꯂꯣꯏꯅꯕ ꯆꯥꯕ ꯉꯝꯗꯦ. ꯃꯆꯦꯠ ꯑꯃꯇꯪ ꯆꯥꯕꯗ ꯃꯕꯨꯛ ꯊꯜꯂꯤ. ꯑꯇꯩ ꯑꯗꯨꯅ ꯀꯣꯟꯅ ꯆꯥꯅꯕꯒꯤꯗꯃꯛ ꯈꯥꯛꯆꯤꯜꯂꯦ. ꯃꯕꯨꯛ ꯊꯜꯂꯕꯗ ꯈꯝꯕꯇꯣꯟ ꯍꯥꯟꯅꯒꯤ ꯃꯐꯝ ꯑꯗꯨ ꯇꯥꯅ ꯆꯠꯂꯒꯦ ꯈꯜꯂꯤ. ꯃꯈꯨꯠꯇ ꯑꯔꯦꯝꯕ ꯁꯦꯛꯄꯤ ꯑꯗꯨ ꯄꯥꯏꯗꯨꯅ ꯃꯍꯥꯛꯅ ꯂꯥꯛꯄ ꯃꯥꯏꯀꯩꯔꯣꯝꯗ ꯃꯃꯥꯏ ꯑꯣꯟꯗꯨꯅ ꯃꯈꯣꯡ ꯊꯥꯡꯕ ꯍꯧꯔꯛꯂꯦ. ꯃꯍꯥꯛ ꯑꯁꯨꯝ ꯆꯠꯂꯤ, ꯑꯗꯨꯕꯨ ꯍꯥꯟꯅꯒꯤ ꯃꯐꯝ ꯑꯗꯨ ꯌꯧꯕ ꯂꯩꯇ꯭ꯔꯦ. ꯀꯨꯏꯅ ꯁꯨꯝ ꯍꯟꯅ ꯃꯐꯝ ꯑꯗꯨ ꯊꯤꯗꯨꯅ ꯆꯠꯄꯗ ꯃꯍꯥꯛ ꯋꯥꯔꯦ. ꯃꯈꯨꯠꯇ ꯄꯥꯏꯔꯤꯕ ꯁꯦꯛꯄꯤ ꯑꯗꯨ ꯑꯃꯨꯛ ꯆꯥꯔꯦ. ꯁꯥ ꯆꯥꯕꯅꯤ나 이싱수 ꯌꯥꯝꯅ ꯈꯧꯔꯥꯡꯉꯤ. ꯑꯗꯨꯕꯨ 이싱ꯗꯤ ꯀꯗꯥꯏ? ꯈꯝꯕꯇꯣꯟ ꯁꯣꯏꯗꯅ ꯁꯤꯕ ꯇꯥꯔꯦ ꯍꯥꯏꯅ ꯈꯟꯈ꯭ꯔꯦ. ꯑꯗꯨꯕꯨ ꯁꯤꯕꯃꯛ ꯇꯥꯔꯕꯁꯨ ꯍꯤꯡꯕ ꯌꯥꯕ ꯃꯈꯩ ꯍꯤꯡꯕ ꯉꯝꯕ꯭ꯔꯥ ꯌꯦꯡꯒꯦ ꯈꯟꯗꯨꯅ ꯃꯍꯥꯛ ꯑꯃꯨꯛ ꯆꯠꯂꯤ. ꯑꯃꯨꯛ ꯄꯣꯊꯥꯏ. ꯂꯥꯃꯛꯄ ꯃꯇꯝꯗ ꯁꯦꯛꯄꯤ ꯑꯗꯨ ꯑꯃꯨꯛ ꯈꯔ ꯆꯥꯏ. ꯑꯁꯨꯝꯅ ꯈꯝꯕꯇꯣꯟ ꯅꯨꯃꯤꯠ ꯀꯌꯥꯅꯤ ꯑꯃꯁꯨ ꯂꯦꯜꯂꯛꯂꯦ. ꯍꯧꯖꯤꯛꯇꯤ ꯈꯝꯕꯇꯣꯟ ꯆꯥꯅꯤꯡꯉꯥꯏ ꯑꯃꯠꯇ ꯂꯩꯇ꯭ꯔꯦ. ꯏꯁꯤꯡ ꯊꯛꯇꯕ ꯀꯨꯏꯔꯛꯂꯕꯅ ꯏꯁꯤꯡ ꯈꯧꯔꯥꯡꯕꯅꯁꯨ ꯉꯥꯎꯔꯦ. ꯀꯔꯤ ꯎꯄꯥꯏ ꯂꯩꯔꯤ? ꯈꯝꯕꯇꯣꯟ ꯁꯨꯔꯨꯡꯒꯤ ꯃꯆꯤ ꯑꯃꯗ ꯐꯝꯗꯨꯅ ꯉꯥꯏꯍꯥꯛ ꯄꯣꯊꯥꯏ. ꯑꯁꯨꯝꯅ ꯐꯛꯂꯥꯡꯗ ꯉꯥꯗꯨꯅ ꯄꯣꯊꯥꯔꯝꯕꯗꯒꯤ ꯃꯍꯥꯛ ꯇꯨꯝꯊꯈ꯭ꯔꯦ. ꯍꯦꯛ ꯇꯨꯝꯊꯈꯤꯕꯒ ꯃꯍꯥꯛ ꯃꯪ ꯑꯃ ꯃꯪꯉꯤ. ꯃꯃꯪ ꯑꯗꯨꯗ ꯃꯍꯥꯛ ꯃꯌꯨꯝꯗ ꯆꯠꯂꯝꯃꯤ. ꯃꯕꯨꯕꯣꯛꯅ ꯃꯥꯒꯤꯗꯃꯛ ꯋꯥꯔꯝꯕꯗꯨ ꯎꯔꯝꯃꯤ. ꯃꯍꯥꯛꯅ ꯀꯨꯏꯔꯕꯒꯤ ꯃꯇꯨꯡꯗ ꯊꯥꯖꯗꯅ ꯑꯃꯨꯛ ꯍꯜꯂꯛꯂꯕꯗ ꯃꯥꯒꯤ ꯃꯕꯨꯕꯣꯛꯅ ꯃꯥꯕꯨ ꯍꯔꯥꯎꯅ ꯀꯣꯟꯕꯤꯔꯝꯃꯤ. ꯃꯃꯥꯟꯅꯕ ꯃꯌꯥꯝ ꯂꯥꯛꯇꯨꯅ ꯍꯔꯥꯎꯕ ꯐꯣꯡꯗꯣꯛꯇꯨꯅ ꯋꯥ ꯋꯥ ꯂꯥꯡꯂꯝꯃꯤ. ꯃꯤꯀꯞ ꯊꯣꯔꯛꯄꯗ ꯈꯝꯕꯇꯣꯟ ꯐꯨꯛ ꯍꯧꯒꯠꯂꯦ. ꯀꯗꯣꯝꯗ ꯆꯠꯀꯗꯒꯦ ꯃꯥꯏꯀꯩ ꯈꯪꯗꯅ ꯆꯠꯄ ꯍꯧꯏ. ꯆꯥꯕ ꯊꯛꯄ ꯍꯔꯥꯝ ꯈꯧꯔꯥꯡ ꯑꯃꯠꯇ ꯅꯤꯡꯁꯤꯡꯗꯅ ꯃꯍꯥꯛ ꯃꯃꯤꯠꯇ ꯃꯕꯨꯕꯣꯛ, ꯃꯃꯥꯟꯅꯕꯁꯤꯡ ꯑꯃꯗꯤ ꯃꯌꯨꯝ ꯑꯗꯨ ꯎꯗꯨꯅ ꯁꯨꯝ ꯆꯠꯂꯤ. ꯑꯁꯨꯝꯅ ꯅꯨꯃꯤꯠ ꯀꯌꯥꯅꯤꯃꯨꯛ ꯆꯠꯂꯤ. ꯑꯗꯨꯕꯨ ꯃꯍꯥꯛꯅ ꯍꯥꯟꯅ ꯆꯠꯈꯤꯕ ꯃꯐꯝꯁꯤꯡ ꯑꯗꯨꯒ ꯃꯥꯟꯅꯕ ꯑꯃꯠꯇ ꯊꯦꯡꯅꯗ꯭ꯔꯦ. ꯍꯥꯟꯅ ꯀꯨꯏꯅ ꯂꯩꯔꯛꯂꯕ ꯍꯤꯡꯆꯥꯕꯒꯤ ꯌꯥꯔꯦꯛꯐꯝ ꯁꯪꯂꯦꯟ ꯑꯃꯗꯤ ꯃꯍꯥꯛꯅ ꯃꯇꯝ ꯆꯪꯅ ꯊꯣꯛꯈꯤꯅꯕꯒꯤ ꯂꯩꯈꯨꯟ ꯍꯨꯠꯂꯝꯕ ꯃꯐꯝꯁꯤꯡ ꯑꯃꯠꯇꯁꯨ ꯊꯦꯡꯅꯗ꯭ꯔꯦ. ꯑꯗꯨꯕꯨ ꯃꯍꯥꯛ ꯆꯠꯄ ꯂꯦꯞꯇꯦ. ꯋꯥꯔꯕ ꯃꯇꯝꯗ ꯄꯣꯊꯥꯏ. ꯇꯨꯝꯅꯤꯡꯂꯕ ꯃꯇꯝꯗ ꯇꯨꯝꯊꯣꯛꯏ. ꯍꯦꯛ ꯍꯧꯒꯠꯂꯛꯄꯗ ꯑꯃꯨꯛ ꯆꯠꯂꯤ. ꯃꯍꯥꯛꯀꯤ ꯑꯋꯥꯠꯄ ꯍꯥꯏꯕꯕꯨ ꯆꯥꯅꯤꯡꯕ ꯃꯇꯝꯗ ꯆꯥꯕ ꯐꯪꯗꯦ. ꯈꯧꯔꯥꯡꯂꯕ ꯃꯇꯝꯗ ꯊꯛꯄ ꯐꯪꯗꯦ. ꯃꯁꯤꯇꯅꯤ. ꯀꯔꯤꯒꯨꯝꯕꯗ ꯃꯍꯥꯛ ꯃꯅꯤ ꯃꯨꯛꯇꯥꯇꯅ ꯊꯜꯂꯕ ꯄꯨꯝꯉꯥꯟ ꯉꯥꯜꯂꯕ ꯃꯐꯝ ꯀꯌꯥ ꯊꯦꯡꯅꯩ. ꯀꯔꯤꯒꯨꯝꯕꯗ ꯄꯤꯛꯂꯕ ꯃꯅꯤ ꯃꯨꯛꯇꯥ ꯀꯌꯥꯒꯤ ꯃꯔꯛꯇ ꯅꯨꯡꯒꯥꯏꯔꯛꯇ ꯆꯠꯄꯒꯨꯝ ꯒ꯭ꯌꯥꯎ ꯒ꯭ꯌꯥꯎ ꯆꯠꯂꯤ. ꯀꯔꯤꯒꯨꯝꯕꯗꯅ ꯃꯝꯂꯕ ꯃꯐꯝ ꯀꯌꯥ ꯊꯦꯡꯅꯩ. ꯃꯌꯨꯝ ꯌꯧꯅꯤꯡꯕꯒꯤ ꯋꯥꯈꯜꯅ ꯑꯔꯥꯝ ꯈꯧꯔꯥꯡꯕ ꯄꯨꯝꯅꯃꯛ ꯀꯥꯎꯈ꯭ꯔꯦ. ꯑꯁꯨꯝꯅ ꯑꯔꯦꯞꯄ ꯂꯩꯇꯅ ꯁꯨꯝ ꯆꯠꯄꯗ ꯃꯍꯥꯛ ꯆꯣꯛꯊꯔꯦ. ꯑꯗꯨꯕꯨ ꯁꯨꯔꯨꯡ ꯑꯗꯨ ꯂꯣꯏꯕ ꯈꯝꯕ ꯂꯩꯇꯦ. ꯑꯁꯨꯝ ꯆꯠꯄꯅ ꯂꯣꯏꯔꯣꯏ ꯉꯝꯈꯠꯈꯤꯕ ꯃꯐꯝ ꯑꯃ ꯊꯦꯡꯅꯔꯦ. ꯈꯝꯕꯇꯣꯟ ꯍꯥꯟꯅ ꯆꯠꯈꯤꯕ ꯊꯣꯛꯈꯤꯕ ꯂꯩꯈꯨꯟ ꯍꯨꯠꯂꯝꯕ ꯃꯐꯝ ꯑꯗꯨ ꯑꯣꯏꯔꯕꯣꯏ ꯅꯤꯡꯉꯤ. ꯑꯗꯨꯕꯨ ꯑꯁꯨꯝ ꯆꯪꯁꯤꯜꯂꯛꯂꯕ ꯃꯇꯝꯗꯗꯤ ꯍꯥꯟꯅꯒꯤꯗꯣ ꯑꯣꯏꯔꯝꯗ꯭ꯔꯦ. ꯃꯍꯥꯛꯅ ꯐꯅ ꯌꯥꯝꯅ ꯆꯠꯇꯨꯅꯁꯨ ꯍꯥꯟꯅ ꯊꯦꯡꯅꯈꯤꯕ ꯁꯔꯨ ꯄꯣꯂꯥꯡꯁꯤꯡ, ꯍꯤꯡꯆꯥꯕꯒꯤ ꯑꯆꯧꯕ ꯁꯔꯨ ꯄꯣꯂꯥꯡ, ꯍꯤꯡꯆꯥꯕꯒꯤ ꯌꯥꯔꯦꯛꯐꯝ ꯁꯪꯂꯦꯟ, ꯉꯥ ꯂꯩꯕ ꯄꯨꯈ꯭ꯔꯤ, ꯃꯍꯥꯛꯅ ꯊꯣꯛꯈꯤꯅꯕꯒꯤ ꯂꯩꯈꯨꯟ ꯍꯨꯠꯂꯝꯕ ꯃꯐꯝꯁꯤꯡ ꯑꯃꯠꯇ ꯊꯦꯡꯅꯗ꯭ꯔꯦ. ꯑꯗꯨꯕꯨ ꯃꯍꯥꯛ ꯂꯦꯞꯄ ꯂꯩꯇꯅ ꯆꯠꯂꯤ. ꯐꯅ ꯀꯨꯏꯅ ꯆꯠꯂꯕ ꯃꯇꯨꯡꯗ ꯈꯝꯕꯇꯣꯟ ꯃꯥꯡꯂꯣꯝꯗ ꯑꯉꯥꯟꯕ ꯑꯃ ꯎꯏ. ꯑꯗꯨꯕꯨ ꯃꯍꯥꯛ ꯊꯣꯏꯅ ꯊꯧꯁꯥꯗꯦ. ꯑꯗꯨꯒꯨꯝꯕ ꯃꯉꯥꯜ ꯀꯌꯥ ꯍꯟꯅ ꯎꯈ꯭ꯔꯕꯅꯤ. ꯀꯌꯥꯔꯛ ꯍꯟꯅ ꯆꯪꯁꯤꯜꯂꯨꯔꯕꯅꯤ. ꯑꯗꯨꯕꯨ ꯊꯣꯛꯈꯤꯕ ꯌꯥꯕ ꯁꯨꯔꯨꯡꯒꯤ ꯊꯣꯡ ꯑꯃꯠꯇ ꯑꯣꯏꯔꯝꯗꯦ. ꯑꯗꯨꯅ ꯃꯍꯥꯛ ꯄꯨꯝꯅꯃꯛ ꯃꯌꯥꯅꯤ
ꯃꯍꯥꯛꯄꯨ ꯂꯛꯅꯔꯤꯕꯅꯤ ꯍꯥꯏꯅ ꯈꯜꯂꯤ꯫ ꯃꯍꯥꯛ ꯑꯁꯨꯝꯅ ꯆꯪꯁꯤꯜꯂꯛꯄꯒꯤ ꯃꯇꯤꯛ ꯃꯉꯥꯜ ꯑꯗꯨ ꯍꯦꯟꯅ ꯍꯦꯟꯅ ꯉꯥꯟꯊꯣꯔꯛꯄꯒꯨꯝ ꯇꯧꯏ꯫ ꯈꯝꯕꯇꯣꯟ ꯑꯅꯧꯕ ꯑꯁꯥ ꯑꯃꯒ ꯂꯣꯏꯅꯅ ꯃꯉꯥꯜ ꯎꯔꯤꯕ ꯃꯥꯏꯀꯩ ꯑꯗꯨ ꯇꯝꯅ ꯆꯦꯟꯁꯤꯜꯂꯤ꯫ ꯑꯗꯨꯕꯨ ꯃꯍꯥꯛ ꯀꯟꯅ ꯆꯦꯟꯕ ꯉꯝꯗ꯭ꯔꯦ꯫ ꯀꯨꯏꯅ ꯆꯥꯔꯛ ꯊꯛꯂꯛꯇꯕꯒꯤ ꯋꯥꯕꯅꯦ, ꯀꯨꯏꯅ ꯆꯠꯂꯛꯄꯒꯤ ꯆꯣꯛꯊꯕꯅꯦ ꯃꯍꯥꯛ ꯆꯦꯜꯂꯤ ꯍꯥꯏꯕꯗꯨ ꯃꯉꯥꯏ꯫ ꯃꯉꯝ ꯏꯁꯥꯟ ꯁꯥꯟꯗꯦ꯫ ꯑꯗꯨꯗꯒꯤ ꯃꯍꯥꯛ ꯁꯨꯔꯨꯡꯒꯤ ꯂꯝꯕꯦꯜ ꯑꯗꯨ ꯂꯣꯏꯔꯣꯏ ꯂꯣꯏꯔꯣꯏ ꯉꯝꯈꯠꯄꯅꯦ꯫ ꯈꯣꯡꯐꯝ ꯈꯨꯗꯤꯡ ꯃꯅꯤꯃꯨꯛꯇꯥ ꯃꯆꯥ ꯃꯆꯥꯁꯤꯡꯅ ꯄꯩ ꯄꯩꯗꯨꯅ ꯂꯩꯕꯅ ꯅꯨꯡꯀꯨꯞꯂꯛꯇ ꯆꯦꯟꯕꯒꯨꯝꯃꯤ꯫ ꯃꯍꯥꯛ ꯄꯨꯛꯅꯤꯡꯗ ꯀꯟꯅ ꯆꯦꯟꯒꯦ ꯍꯣꯠꯅꯩ꯫ ꯀꯟꯅ ꯆꯦꯜꯂꯤꯕ ꯃꯈꯩ ꯃꯍꯥꯛ ꯎꯞꯊꯗꯨꯅ ꯇꯨꯁꯤꯜꯂꯤ, ꯊꯔꯣ ꯊꯔꯣ ꯑꯣꯜꯂꯤ꯫ ꯍꯧꯒꯠꯂꯛꯄꯗ ꯃꯐꯤ ꯃꯔꯣꯜ ꯑꯗꯨ ꯃꯅꯤꯃꯨꯛꯇꯥ ꯃꯆꯥ ꯃꯆꯥꯁꯤꯡꯅ ꯄꯤꯛ ꯊꯜꯂꯤ꯫ ꯑꯃꯨꯛ ꯀꯟꯊꯣꯛꯇꯨꯅ ꯆꯦꯜꯂꯤ, ꯑꯃꯨꯛ ꯇꯨꯁꯜꯂꯤ, ꯐꯨꯛ ꯍꯧꯒꯠꯂꯤ, ꯑꯃꯨꯛꯁꯨ ꯆꯦꯜꯂꯤ꯫ ꯈꯝꯕꯇꯣꯟ ꯋꯥꯕꯅ ꯁꯤꯒꯗꯧꯔꯦ꯫ ꯁꯣꯔ ꯊꯕꯦꯠ ꯊꯕꯦꯠ ꯍꯣꯜꯂꯤ꯫ ꯏꯁꯤꯡ ꯈꯧꯔꯥꯡꯕꯅꯁꯨ ꯆꯔꯝ ꯀꯪꯈ꯭ꯔꯦ꯫ ꯑꯉꯥꯟꯕ ꯃꯐꯝ ꯑꯗꯨ ꯌꯧꯅꯕ ꯆꯦꯟꯕ ꯉꯝꯒꯅꯤ ꯍꯥꯏꯕ ꯊꯥꯖꯔꯛꯇ꯭ꯔꯦ꯫ ꯑꯗꯨꯕꯨ ꯈꯝꯕꯇꯣꯟ ꯂꯦꯞꯄ ꯂꯩꯇꯅ ꯆꯦꯜꯂꯤ꯫ ꯈꯝꯕꯇꯣꯟ ꯃꯇꯝ ꯈꯔ ꯆꯦꯜꯂꯕ ꯃꯇꯨꯡꯗ ꯑꯉꯥꯟꯕꯗꯨ ꯃꯥꯡꯃꯛꯇꯗ ꯂꯩꯔꯦ꯫ ꯃꯍꯥꯛ ꯃꯁꯥ ꯂꯤꯊꯣꯛꯈꯤꯕ ꯆꯟꯒꯅꯤ ꯈꯟꯕ ꯃꯈꯨꯜ ꯑꯃ ꯊꯦꯡꯅꯔꯦ꯫ ꯁꯨꯔꯨꯡꯒꯤ ꯃꯄꯥꯟꯗꯒꯤ ꯆꯪꯂꯛꯄ ꯃꯉꯥꯜꯅ ꯁꯨꯔꯨꯡꯒꯤ ꯑꯔꯣꯏꯕ ꯁꯔꯨꯛ ꯑꯗꯨ ꯐꯥꯎꯕ ꯄꯨꯝꯉꯥꯟ ꯉꯥꯜꯂꯤ꯫ ꯈꯝꯕꯇꯣꯟ ꯃꯪ ꯑꯣꯏꯔꯝꯒꯗ꯭ꯔꯥ ꯈꯟꯗꯨꯅ ꯉꯥꯏꯍꯥꯛ लेप्तुना मेकअप थोलक पंगाइदुना ले अदुबु मंग नत्रे अमुक पंथब तौदना महाक मखुल अदुदा मकोक लेसिनख्रे उसिन्ना सिन्ना महाक मसा पुम्म चल्ले अदुबु लेंगफम ओटफम अमत्ता लेते मखोंगा खुनिंग अदुगना ओट ओटतुना मसादु मफै अममम तंग लेत्खत्तुना खम्बतोन सुरुंगी मपान तमना थोरकले।